ꯑꯁꯤꯒꯨꯝꯕ ꯄꯥꯝꯗꯕ ꯀꯌꯥ ꯊꯣꯛꯀꯅꯤ, ꯐꯠꯇꯕ ꯀꯌꯥ ꯑꯩꯈꯣꯏ ꯊꯦꯡꯅꯔꯛꯀꯅꯤ꯫ ꯃꯁꯤ ꯄꯨꯝꯅꯃꯛ ꯑꯩꯈꯣꯏ ꯅꯤꯡꯕ ꯍꯟꯊꯗꯅ, ꯁꯣꯟꯊꯗꯗꯅ ꯑꯩꯈꯣꯏ ꯃꯥꯡ ꯊꯥꯅ ꯂꯦꯞꯃꯤꯟꯅꯁꯤ, ꯂꯦꯞꯃꯤꯟꯅꯈꯤꯒꯗꯕꯅꯤ꯫ ꯉꯁꯤ ꯃꯇꯝꯃꯛꯁꯤꯅꯤ ꯅꯥꯒꯥꯁꯤꯡꯅ ꯂꯦꯞꯈꯠꯂꯒ ꯑꯆꯨꯝꯕꯗꯣ ꯑꯩꯈꯣꯏꯅ ꯂꯦꯞꯈꯤꯗꯕ ꯇꯥꯔꯗꯤ ꯑꯩꯈꯣꯏ ꯇꯨꯡꯒꯤ ꯐ꯭ꯌꯨꯆꯔꯒꯤ ꯅꯥꯒꯥꯒꯤ ꯀꯔꯤꯃꯠꯇ ꯄ꯭ꯔꯣꯁꯄꯦꯛ ꯂꯩꯇꯦ꯫ ꯑꯩꯈꯣꯏꯁꯦ ꯃꯅꯥꯏ ꯑꯣꯏꯅ, ꯃꯤꯅꯥꯏ ꯑꯣꯏꯅ ꯍꯤꯡꯒꯗꯕꯒꯤ ꯃꯇꯝ ꯂꯥꯛꯀꯅꯤ꯫ ꯃꯗꯨꯒꯤ ꯋꯥꯔꯤꯗꯨ ꯑꯩ ꯇꯦꯜꯂꯞꯅ ꯍꯥꯏꯒꯦ꯫ 1973ꯗ ꯄꯧꯀꯥꯏ ꯍꯥꯎꯀꯤꯞꯅ MP ꯑꯣꯏꯔꯤꯉꯩꯗ ꯀꯔꯝꯍꯥꯏꯅ ꯆꯤꯊꯤ ꯏꯕ꯭ꯔꯥ ꯍꯥꯏꯔꯒ ꯍꯣꯝ ꯃꯤꯅꯤꯁꯇꯔꯗ 1500 ꯐꯦꯃꯤꯂꯤꯁ ꯔꯤꯐ꯭ꯌꯨꯖꯤ ꯕꯔꯃꯥꯗꯒꯤ ꯂꯥꯛꯄꯁꯤꯡꯁꯦ ꯃꯣꯏꯒꯤ ꯄꯩꯁꯥꯁꯦ ꯈꯔ ꯏꯟꯀ꯭ꯔꯤꯁ ꯇꯧꯕꯤꯌꯨ ꯍꯥꯏꯅ 1973ꯗ MP ꯑꯣꯏꯔꯝꯕ ꯄꯧꯀꯥꯏ, ꯂꯦꯠ ꯄꯧꯀꯥꯏ ꯍꯥꯎꯀꯤꯞꯅ ꯍꯣꯝ ꯃꯤꯅꯤꯁꯇ꯭ꯔꯤꯗ ꯆꯤꯊꯤ ꯏꯈꯤꯕꯅꯤ꯫ ꯑꯗꯨꯗ ꯑꯃꯨꯛ ꯍꯥꯎꯀꯤꯞ ꯑꯃꯅ ꯆꯤꯌꯔꯃꯦꯟ ꯑꯣꯏꯔꯝꯃꯤ꯫ ꯉꯁꯥꯏ ꯄꯨꯡ 10ꯗꯒꯤ ꯍꯧꯖꯤꯛ ꯐꯥꯎꯕ ꯋꯥꯅ ꯈꯥꯡꯂꯒ ꯁꯨꯃꯥꯏꯅ ꯏꯃꯥ ꯏꯆꯦ ꯏꯕꯦꯟ ꯃꯌꯥꯝꯅ ꯄ꯭ꯔꯣꯇꯦꯁ ꯇꯧꯕꯁꯤ ꯎꯔꯒ ꯊꯃꯣꯏꯗ ꯌꯥꯝꯅ ꯅꯨꯡꯉꯥꯏꯇꯕ ꯍꯥꯏꯕ ꯇꯥꯔꯦ꯫ ꯑꯩꯈꯣꯏꯒꯤ ꯏꯃꯥ ꯏꯕꯦꯟꯁꯤꯡꯁꯦ ꯁꯨꯃꯥꯏꯅ ꯃꯇꯝ ꯄꯨꯝꯕꯗ ꯑꯋꯥꯕ ꯄꯤꯗꯨꯅ ꯖꯥꯇꯤꯒꯤꯗꯃꯛ, ꯏꯔꯝꯗꯝꯒꯤ ꯖꯁꯇꯤꯁꯀꯤꯗꯃꯛꯇ ꯑꯋꯥꯕ ꯀꯌꯥ ꯃꯇꯝꯗ ꯏꯃꯥ ꯏꯕꯦꯟꯁꯤꯡꯅ ꯁꯨꯃꯥꯏꯅ ꯈꯥꯡꯗꯨꯅ, ꯑꯗꯨꯒ ꯃꯗꯨꯒꯤ ꯁ꯭ꯇ꯭ꯔꯒꯜ ꯇꯧꯗꯨꯅ ꯂꯥꯛꯄꯁꯦ ꯎꯔꯀꯥꯟꯗ ꯊꯃꯣꯏꯗ ꯌꯥꯝꯅ, ꯀꯔꯤ ꯍꯥꯏꯁꯤꯔꯥ, ꯄꯦꯟꯗꯕꯁꯦ ꯂꯩ꯫ ꯑꯩꯅ ꯋꯥꯐꯝ ꯑꯃꯅꯤ ꯊꯝꯖꯅꯤꯡꯕꯗꯤ, ꯃꯤ ꯐꯥꯔꯒ ꯍꯥꯠꯄ ꯍꯥꯏꯕꯁꯦ ꯏꯟꯇꯔꯅꯦꯁꯅꯦꯜ ꯂꯣꯅ ꯌꯥꯗꯕꯅꯤ꯫ ꯑꯗꯨꯒ ꯉꯁꯤꯒꯤ ꯊꯧꯗꯣꯛꯁꯤꯗꯤ ꯌꯥꯝꯅ ꯑꯉꯛꯄ ꯊꯧꯗꯣꯛ ꯑꯃ ꯑꯣꯏꯔꯦ꯫ ꯑꯩꯈꯣꯏꯅ ꯄꯨꯝꯅꯃꯛ ꯄꯦꯟꯗꯕꯁꯦ, ꯑꯩꯈꯣꯏ ꯒꯚꯔꯟꯃꯦꯟ ꯑꯃ ꯂꯩꯕꯅꯤꯅ ꯒꯚꯔꯟꯃꯦꯟꯗ ꯑꯩꯈꯣꯏ ꯆꯩꯕ ꯌꯥꯕ, ꯍꯥꯏꯕ ꯌꯥꯕꯗꯣ ꯍꯥꯏꯕ ꯇꯥꯕꯅꯤ꯫ ꯃꯈꯣꯏꯅ ꯔꯦꯁꯄꯣꯟꯁꯤꯕꯜ ꯂꯧꯒꯗꯕꯅꯤ꯫ ꯃꯣꯏꯒꯤ ꯃꯊꯧꯅꯤ, ꯃꯈꯣꯏꯒꯤ ꯗ꯭ꯌꯨꯇꯤꯅꯤ, ꯃꯣꯏꯒꯤ ꯑꯊꯣꯔꯤꯇꯤꯅꯤ꯫ ꯑꯗꯨꯃꯥꯏꯅ ꯒꯚꯔꯟꯃꯦꯟꯅ ꯄ꯭ꯔꯖꯥꯕꯨ ꯃꯗꯨ ꯔꯦꯁꯄꯣꯟꯁꯤꯕꯜ ꯂꯧꯕ ꯉꯝꯗ꯭ꯔꯦ, ꯂꯧꯕꯤꯕ ꯉꯝꯗ꯭ꯔꯦ, ꯉꯥꯛꯄꯤꯕ ꯉꯝꯗꯦ ꯍꯥꯏꯕ ꯇꯥꯔꯗꯤ, ꯒꯚꯔꯟꯃꯦꯟ ꯑꯗꯨꯗ ꯑꯩꯈꯣꯏꯅ ꯐꯤꯛꯁ ꯇꯧꯒꯗꯕꯅꯤ꯫ ꯃꯔꯝꯗꯤ ꯐꯥꯔꯤꯕ ꯃꯤꯁꯦ ꯅꯣꯡꯃꯩ ꯄꯥꯏꯕꯁꯤꯡꯅ ꯗꯥꯏꯔꯦꯛꯇ ꯂꯝꯍꯥꯡ ꯑꯃꯗ ꯐꯥꯕ ꯅꯠꯇꯦ꯫ ꯃꯌꯥꯝꯅ ꯆꯠꯐꯝ ꯂꯝꯕꯤ ꯑꯗꯨꯗ ꯆꯠꯂꯤꯉꯩꯗꯨꯗ ꯃꯤꯆꯝꯁꯤꯡꯗꯨ ꯈꯨꯟꯒꯤ ꯃꯤꯗꯨꯅ ꯐꯥꯔꯦ ꯍꯥꯏꯔꯀꯥꯟꯗ ꯀꯣꯟꯅ ꯃꯤꯂꯤꯇꯦꯟꯁꯤꯡꯗ ꯁꯤꯟꯅꯕꯅꯤ꯫ ꯃꯁꯤꯗꯒꯤꯅꯦ ꯑꯩꯈꯣꯏꯅ ꯍꯧꯒꯗꯕꯁꯦ꯫ ꯑꯗꯨꯅ ꯉꯁꯥꯏꯒꯤ ꯃꯤꯗꯨ ꯍꯧꯖꯤꯛ ꯐꯥꯎꯕꯗ ꯔꯤꯂꯤꯁ ꯇꯧꯕ ꯉꯝꯗꯦ, ꯊꯤꯗꯣꯛꯄ ꯉꯝꯗꯦ ꯍꯥꯏꯔꯗꯤ ꯃꯗꯨ ꯂꯩꯉꯥꯛꯀꯤ ꯒꯚꯔꯟꯃꯦꯟꯠꯀꯤ ꯑꯁꯣꯟꯕꯅꯤ꯫ ꯍꯧꯖꯤꯛ ꯃꯈꯣꯏꯗ ꯐꯥꯔꯤꯕ ꯄꯕ꯭ꯂꯤꯛ, ꯈꯨꯟ ꯑꯗꯨꯒꯤ ꯅꯤꯡꯊꯧ ꯈꯪꯗꯦ, ꯃꯣꯏꯒꯤ ꯌꯨꯠꯁꯤꯡ ꯈꯪꯗꯦ, ꯈꯨꯟ ꯑꯗꯨꯒꯤ ꯄ꯭ꯔꯖꯥꯁꯤꯡꯗꯨꯗ ꯐꯥꯔꯒ ꯏꯟꯇꯔꯣꯒꯦꯁꯟ ꯇꯧꯕ ꯀꯥꯟꯗ ꯊꯣꯛꯀꯗꯕꯅꯤ꯫ ꯑꯗꯨꯅ ꯄꯕ꯭ꯂꯤꯛꯅ ꯐꯥꯔꯒ ꯅꯣꯡꯃꯩ ꯄꯥꯏꯕꯁꯤꯡꯕꯨ ꯁꯤꯟꯅꯈ꯭ꯔꯦ ꯍꯥꯏꯕꯁꯦ, ꯑꯗꯨꯒ ꯍꯧꯖꯤꯛꯇꯤ ꯃꯥꯡꯈ꯭ꯔꯦ ꯍꯥꯏꯕꯁꯦ, ꯃꯁꯤ ꯑꯩꯈꯣꯏ ꯈꯪꯒꯗꯕꯅꯤ꯫ ꯃꯁꯤ ꯁꯨꯡꯌꯥ ꯌꯥꯔꯣꯏꯗꯕ, ꯀꯩꯗꯧꯉꯩꯗꯁꯨ ꯃꯁꯤ ꯌꯥꯔꯣꯏꯗꯕ ꯋꯥꯐꯝꯅꯤ꯫ ꯑꯗꯨꯅ ꯉꯁꯤ ꯏꯆꯤꯜ ꯏꯅꯥꯎ ꯂꯦꯡꯃꯩꯁꯤꯡ, ꯖꯦꯂꯦꯔꯣꯡꯁꯤꯡ, ꯍꯧꯖꯤꯛ ꯐꯥꯎꯕꯗ ꯃꯤ ꯇꯔꯨꯛ ꯊꯥꯗꯣꯛꯇꯗꯅ ꯂꯩꯔꯤꯕ ꯍꯥꯏꯕꯁꯦ ꯅꯨꯃꯤꯠ 7 ꯁꯨꯔꯦ꯫ ꯅꯨꯃꯤꯠ 7 ꯁꯨꯕ ꯐꯥꯎꯕꯗ ꯒꯚꯔꯟꯃꯦꯟꯠꯅ ꯀꯔꯤꯃꯠꯇ ꯇꯧꯗꯗꯅ, ꯊꯤꯗꯣꯛꯄ ꯉꯝꯗꯗꯅ ꯂꯩꯕ ꯍꯥꯏꯕꯁꯦ ꯑꯩꯈꯣꯏ ꯄꯨꯝꯅꯃꯛꯄꯨ ꯃꯤꯅꯝꯕꯅꯤ꯫ ꯅꯥꯒꯥ ꯏꯆꯤꯜ ꯏꯅꯥꯎ, ꯑꯗꯨꯒ ꯌꯦꯜꯍꯧꯃꯤ ꯃꯅꯤꯄꯨꯔꯒꯤ ꯄ꯭ꯔꯖꯥ ꯄꯨꯝꯅꯃꯛꯇ ꯑꯩꯈꯣꯏꯕꯨ ꯃꯁꯤ ꯏꯟꯁꯜ ꯇꯧꯕꯅꯤ, ꯎꯁꯤꯠ ꯊꯑꯣꯏꯗꯕꯅꯤ ꯍꯥꯏꯕꯁꯦ ꯃꯌꯥꯝꯅ ꯀꯟꯗꯦꯝ ꯇꯧꯒꯗꯕꯅꯤ꯫ ꯑꯗꯨꯅ ꯃꯁꯤꯒ ꯂꯣꯏꯅꯅ ꯑꯩꯅ ꯋꯥꯍꯩ On 13th May 2026, that our six brothers has been abducted by the Kuki militants. But still now, ꯑꯩꯈꯣꯏ ꯃꯣꯏꯒꯤ ꯏ ꯄꯥꯎ ꯀꯔꯤꯁꯨ ꯇꯥꯗꯦ꯫ ꯃꯈꯣꯏ ꯀꯔꯤ ꯇꯧꯔꯤꯕ꯭ꯔꯥ, ꯀꯗꯥꯏꯗ ꯂꯩꯕ꯭ꯔꯥ, ꯂꯩꯔꯤꯕ꯭ꯔꯥ, ꯀꯔꯤ ꯆꯥꯔꯤꯕ꯭ꯔꯥ ꯍꯥꯏꯕ ꯑꯩꯈꯣꯏ ꯀꯔꯤꯁꯨ ꯃꯈꯣꯏꯒꯤ ꯏ ꯄꯥꯎ ꯇꯥꯗ꯭ꯔꯦ꯫ And the Kuki terrorist has been abducted, ꯐꯥꯈꯤꯕꯅꯤ꯫ ꯑꯗꯨꯕꯨ ꯃꯈꯣꯏꯅ ꯃꯈꯣꯏꯒꯤ ꯅꯨꯄꯤ ꯌꯥꯎ ꯌꯥꯎꯅ ꯂꯩꯔꯒ ꯃꯈꯣꯏꯒꯤ ꯈꯨꯠꯇ ꯐꯥꯈ꯭ꯔꯒ ꯃꯈꯣꯏꯅ ꯐꯥꯗꯦ ꯍꯥꯏꯅ ꯍꯥꯏꯕꯁꯦ ꯑꯩꯈꯣꯏ ꯉꯁꯤ ꯐꯝꯔꯤꯕ ꯃꯌꯥꯝ ꯏꯃꯥꯁꯤꯡꯅ ꯌꯥꯅꯤꯡꯗꯦ ꯍꯥꯏꯅ ꯐꯣꯡꯗꯣꯛꯄꯅꯤ꯫ And governments, where is the government? And where is the central force? ꯃꯣꯏ ꯀꯔꯤ ꯇꯧꯔꯤꯕ꯭ꯔꯥ ꯍꯧꯖꯤꯛ ꯐꯥꯎꯕ? ꯑꯩꯈꯣꯏ ꯉꯁꯤ we strongly condemning with one voice. ꯑꯊꯨꯕ ꯃꯇꯝꯗ ꯑꯩꯈꯣꯏ ꯕ꯭ꯔꯗꯔꯁꯤꯡꯕꯨ ꯁꯦꯐ ꯑꯦꯟ ꯁꯥꯎꯟ ꯑꯣꯏꯅ ꯑꯩꯈꯣꯏꯒꯤ ꯈꯨꯠꯇ ꯁꯤꯖꯤꯟꯅꯕꯤꯌꯨ, ꯄꯨꯔꯛꯄꯤꯌꯨ ꯍꯥꯏꯅ ꯑꯩꯈꯣꯏ ꯉꯁꯤ we appeals ꯇꯧꯖꯕꯅꯤ꯫ ꯑꯗꯨꯅ ꯑꯊꯨꯕ ꯃꯇꯝꯗ ꯃꯈꯣꯏꯒꯤ ꯈꯨꯠꯇ, ꯑꯩꯈꯣꯏꯒꯤ ꯈꯨꯠꯇ ꯄꯤꯕꯤꯌꯨ ꯍꯥꯏꯅ ꯍꯥꯏꯖꯕꯅꯤ꯫ ꯒꯣꯚꯔꯟꯃꯦꯟꯠꯒꯤ ꯃꯥꯏꯀꯩꯗꯒꯤꯗꯤ ꯀꯔꯤ ꯊꯝꯃꯛꯄ ꯂꯩꯈ꯭ꯔꯒꯦ? ꯃꯁꯤꯒꯤ ꯃꯇꯥꯡꯗ? ꯒꯣꯚꯔꯟꯃꯦꯟ ꯃꯥꯏꯀꯩꯗꯒꯤꯗꯤ ꯍꯧꯖꯤꯛ ꯐꯥꯎꯕ ꯑꯩꯈꯣꯏ, yeah, there are many central forces ꯂꯩꯔꯤꯌꯦ, ꯃꯣꯏ ꯊꯤꯔꯤꯌꯦ ꯇꯧꯔꯤ, but we didn't get any information. ꯑꯁꯤꯗ ꯂꯩꯔꯦ, ꯁꯤ ꯆꯥꯔꯤꯌꯦ, ꯁꯨꯃꯥꯏꯅ ꯇꯧꯔꯤꯌꯦ, ꯑꯩꯈꯣꯏ, we didn't get any news, any information ꯍꯧꯖꯤꯛ ꯐꯥꯎ ꯑꯗꯨꯃꯥꯏꯅ ꯇꯧꯔꯤ꯫ ꯑꯗꯨꯅ ꯉꯁꯤ ꯑꯩꯈꯣꯏ ꯐꯝꯂꯤꯕꯁꯦ ꯑꯁꯤꯒꯨꯝꯕ ꯏ-ꯄꯥꯎꯁꯦ ꯀꯔꯤꯁꯨ ꯇꯥꯗꯅ ꯍꯧꯖꯤꯛ ꯃꯥꯒꯤ ꯑꯉꯥꯡꯁꯤꯡ, ꯃꯥꯒꯤ ꯅꯨꯄꯤꯁꯤꯡ, ꯃꯥꯒꯤ ꯐꯦꯃꯤꯂꯤ ꯕ꯭ꯔꯗꯔꯁꯤꯡ, ꯆꯔꯆꯦꯁꯤꯡ ꯀꯞꯇꯨꯅ ꯃꯈꯣꯏꯕꯨ ꯉꯥꯏꯔꯒ, ꯑꯩꯈꯣꯏ ꯉꯥꯏꯔꯒ ꯂꯩꯔꯤꯌꯦ꯫ ꯑꯗꯨꯅ we accuse the government. ꯍꯧꯖꯤꯛ ꯐꯥꯎꯕ ꯀꯔꯤꯁꯨ ꯇꯨꯃꯤꯟꯅ ꯂꯩꯕꯁꯦ ꯑꯩꯈꯣꯏ ꯌꯥꯅꯤꯡꯗꯦ ꯍꯥꯏꯅ ꯍꯥꯏꯔꯤꯕ꯫ ꯑꯗꯣ ꯉꯁꯤꯐꯥꯎꯗ ꯒꯣꯚꯔꯟꯃꯦꯟꯠꯅ ꯊꯝꯃꯛꯏꯁꯦ ꯊꯤꯖꯤꯜꯂꯤ, ꯑꯩꯈꯣꯏ ꯌꯦꯡꯁꯤꯜꯂꯤ ꯍꯥꯏꯕꯗꯒꯤ ꯍꯦꯟꯅ ꯑꯇꯣꯞꯄ ꯔꯦꯁꯄꯣꯟꯁ ꯑꯝꯇ ꯂꯩꯇꯦꯕ꯫ Yes, we didn't get any response. So today, ꯑꯩꯅ ꯍꯥꯏꯅꯤꯡꯕꯗꯤ, warrior should be warrior, not the civilians people ꯍꯥꯏꯅꯤꯡꯉꯦ꯫ ꯋꯥꯔꯤꯌꯔꯁꯤꯡꯅ ꯋꯥꯔꯤꯌꯔ ꯇꯧꯋꯣ, but the innocent civilians peopleꯕꯨꯗꯤ ꯑꯁꯨꯃꯥꯏꯅ ꯇꯧꯕꯤꯒꯅꯨ꯫ They are the pastor, they are the just our brothers. ꯑꯗꯨꯅ they are not the terrorists, they are not the warrior. ꯑꯗꯨꯅ warrior should be warrior, not